ꯊꯣꯏꯕꯤ ꯃꯈꯥꯗ ꯑꯩ ꯕꯦꯛ ꯂꯩꯕꯅꯦ ꯑꯗꯨ ꯑꯝꯇ ꯄꯨꯊꯣꯔꯛꯑꯣ ꯇꯥꯃꯣ ꯁꯦ ꯑꯉꯥꯡꯗꯤ ꯀꯩꯗꯧꯔꯤꯒꯦ ꯂꯥꯏꯔꯤꯛ ꯄꯥꯍꯧꯔꯤꯌꯦ ꯑꯣ ꯐꯔꯦ ꯐꯔꯦ ꯑꯗꯨꯗꯤ ꯑꯩ ꯆꯠꯂꯨꯈꯤꯒꯦ ꯑꯗꯣ ꯑꯩꯅ ꯍꯣꯔꯦꯟ ꯍꯜꯂꯛꯄꯗ ꯅꯪꯒꯤ ꯀꯩ ꯂꯩꯔꯣꯒꯦ ꯑꯩꯒꯤꯗꯤ ꯌꯥꯔꯅꯤꯗ ꯑꯉꯥꯡꯒꯤ ꯑꯆꯥꯄꯣꯠ ꯑꯣꯏꯅ ꯂꯩꯔꯣ ꯍꯣꯏ ꯍꯣꯏ ꯑꯗꯨꯗꯤ ꯆꯠꯂꯨꯈꯤꯒꯦꯀꯣ ꯇꯥꯃꯣ ꯑꯝꯇ ꯉꯥꯏꯈꯣꯕ ꯀꯩ ꯂꯩꯔꯦ ꯑꯝꯇ ꯉꯥꯏꯕꯤꯈꯣꯕ ꯑꯁ ꯀꯩꯗꯧꯔꯒꯦ ꯀꯩꯁꯨ ꯇꯧꯗꯦꯕ ꯑꯗꯣ ꯀꯩꯅꯣ ꯋꯥꯗꯣ ꯍꯥꯏꯔꯛꯑꯣ ꯃꯇꯝꯁꯦ ꯊꯦꯡꯉꯦꯕ ꯍꯥꯏꯌꯣꯕꯁꯦ ꯍꯣꯏꯕ ꯍꯥꯏꯒꯦꯕ ꯀꯩ ꯅꯨꯄꯥꯅꯣ ꯈꯪꯗꯦꯕ ꯁꯤ ꯅꯨꯄꯥꯁꯤꯕꯨ ꯍꯣꯏ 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 ꯍꯥꯏꯌꯣ ꯍꯥꯏꯌꯣ ꯑꯗꯨꯕꯨꯔꯣ ꯍꯣꯔꯦꯟ ꯇꯥꯃꯣꯅ ꯍꯜꯂꯛꯄꯗꯅꯦ ꯆꯤꯛꯀꯟ ꯂꯣꯂꯤꯄꯣꯞ ꯑꯝꯇ ꯂꯩꯕꯤꯔꯛꯑꯣꯕ ꯑꯗꯨꯒꯤ ꯑꯣꯏꯔꯦ ꯅꯪꯅ ꯉꯁꯥꯏꯗꯒꯤ ꯀꯦꯊꯗꯅ ꯅꯧꯊꯗꯅ ꯇꯧꯔꯤꯁꯦ ꯂꯩꯔꯛꯎꯀꯣ ꯍꯣꯏ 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 ꯑꯩ ꯆꯠꯂꯒꯦ ꯎꯝ ꯊꯣꯏꯕꯤ ꯑꯩ ꯆꯠꯂꯨꯈꯤꯒꯦ ꯑꯗꯨ ꯏꯇꯥꯎ ꯑꯩꯉꯣꯟꯗ ꯀꯩꯅꯣꯝꯇ ꯍꯪꯒꯦꯅꯦ ꯀꯩꯅꯣ ꯍꯪꯉꯣ ꯑꯗꯣ ꯑꯇꯩ ꯂꯩꯔꯤ ꯅꯉꯣꯟꯗ ꯆꯨꯔꯨꯞꯀ ꯌꯥꯎꯕ꯭ꯔꯣ ꯑꯦ ꯅꯪꯕꯨ ꯆꯨꯞ ꯊꯛꯑꯕꯣ ꯍꯥꯏꯁꯦ ꯑꯁ ꯌꯥꯗ꯭ꯔꯦꯅꯦ ꯀꯣꯛꯁꯤ ꯁꯥꯃꯟꯗꯅ ꯊꯛꯄ ꯀꯕꯛ ꯀꯕꯛ ꯇꯝꯃꯤ ꯍꯥꯏꯇꯥꯔꯦ ꯁꯤꯁꯦ ꯑꯗꯣ ꯀꯩꯅꯣ ꯅꯪꯅ ꯍꯪꯅꯤ ꯍꯥꯏꯗꯣ ꯍꯪꯉꯨꯗꯅ ꯑꯗꯣ ꯅꯪꯒꯤ ꯇꯝ ꯂꯧꯕꯗꯣ ꯀꯃꯥꯏꯅ ꯇꯧꯒꯦ ꯀꯩꯅꯣ ꯑꯃ ꯍꯥꯏꯗꯤ ꯅꯪꯒꯤꯅꯦ ꯁꯦꯀꯦꯟ ꯍꯦꯔꯣꯅꯤꯗꯣ ꯑꯁ ꯑꯗꯨ ꯑꯣꯏꯔꯦ ꯑꯩꯗꯤ ꯀꯩꯀꯩ ꯍꯪꯒꯗꯧꯕ ꯃꯥꯜꯂꯨꯔꯦ ꯑꯩꯅꯦ ꯍꯧꯖꯤꯛꯀꯥꯟꯁꯦ ꯌꯨꯝꯗꯒ ꯍꯟꯖꯤꯟꯅꯤꯡꯖꯥꯠ ꯅꯠꯇꯦ ꯑꯦ ꯀꯩꯒꯤꯅꯣ ꯍꯥꯏꯁꯦ ꯌꯨꯝꯗꯅ ꯃꯁꯛ ꯐꯖꯕꯤ ꯏꯇꯩꯃ ꯑꯅꯤ ꯂꯩꯔꯦ ꯑꯗꯨꯒ ꯅꯪꯅ ꯀꯔꯤꯒꯤ ꯌꯨꯝꯗ ꯍꯟꯅꯤꯡꯗ꯭ꯔꯤꯕ ꯑꯣ ꯐꯖꯕ ꯑꯅꯤꯗꯣ ꯎꯅꯕ ꯌꯥꯕꯖꯥꯠ ꯅꯠꯇꯦ ꯍꯨꯏꯒ ꯍꯧꯗꯣꯡꯒꯅꯦ ꯆꯞ ꯃꯥꯟꯅꯩ ꯄꯪꯈꯠꯇ ꯈꯠꯅꯩ ꯑꯩꯅ ꯍꯥꯟꯅ ꯍꯥꯏꯗ꯭ꯔꯣ ꯂꯧꯗ꯭ꯔꯤꯉꯩꯗ ꯃꯨꯟꯅ ꯌꯦꯡꯉ ꯂꯧꯑꯣꯅ ꯍꯧꯖꯤꯛꯇꯤ ꯃꯍꯥꯎꯗꯣ ꯐꯖꯅ ꯈꯪꯉꯝꯃꯅꯤ ꯑꯩꯒꯤ ꯋꯥꯔꯤꯁꯦ ꯁꯦꯌꯔ ꯈꯔ ꯇꯧꯔꯒ ꯈꯔ ꯐꯒꯗ꯭ꯔꯥ ꯈꯜꯂꯨꯕꯅꯤ ꯅꯪꯁꯨ ꯑꯩꯉꯣꯟꯗ ꯑꯃꯨꯛ ꯍꯦꯟꯖꯜꯂꯛꯏꯅꯤꯅꯦ ꯇꯥꯃꯣꯗꯨꯕꯨ ꯊꯕꯛ ꯍꯜꯂꯛꯄ ꯃꯇꯝ ꯑꯣꯏꯔꯅꯤ ꯀꯥꯟꯗꯦ ꯐꯣꯟ ꯑꯝꯇ ꯇꯧꯒꯦ ꯑꯗꯨꯒꯤ ꯋꯥ ꯅꯠꯇꯦꯕ ꯃꯍꯥꯎꯗꯨꯒꯤ ꯋꯥꯅꯤꯗ ꯀꯩꯗꯧꯔꯦ ꯇꯥꯃꯣ ꯑꯩꯅ ꯍꯥꯏꯕꯗꯣ ꯂꯩꯔꯛꯑꯕ ꯑꯁ ꯂꯩꯒꯦ ꯇꯧꯔꯤꯌꯦ ꯊꯝꯃꯣ ꯑꯩ ꯋꯥꯔꯤ ꯁꯥꯕ ꯅꯨꯡꯉꯥꯏꯇ꯭ꯔꯦ ꯑꯁ ꯇꯥꯃꯣ ꯉꯥꯏꯈꯣ ꯍꯥꯏꯕ ꯑꯁ ꯇꯜꯂꯤꯕ ꯇꯥꯃꯣꯁꯤꯗꯤ ꯋꯥ ꯍꯥꯏꯕꯒ ꯑꯃꯨꯛ ꯅꯪꯗꯦꯕ ꯊꯝꯗꯣ ꯍꯦꯛꯇ ꯇꯧꯋꯦꯕ ꯀꯩꯅꯣ ꯍꯥꯏꯔꯛꯑꯣ ꯅꯪꯒꯤꯅꯦ ꯋꯥ ꯉꯥꯡꯕꯗ ꯀꯣꯊ ꯀꯣꯊꯔ ꯉꯥꯡꯕꯁꯦ ꯇꯥꯅꯕ ꯍꯣꯠꯅꯕꯗ ꯑꯩꯅꯦ ꯀꯣꯛꯀ ꯉꯥꯎꯕꯖꯥꯠꯅꯤ ꯑꯗꯨꯕꯨꯔꯣ ꯍꯣꯔꯦꯟꯅꯦ ꯆꯥꯛ ꯆꯥꯗ꯭ꯔꯁꯨ ꯌꯥꯅꯕ ꯆꯤꯛꯀꯟ ꯂꯣꯂꯤꯄꯣꯞꯇꯣ ꯈꯔ ꯌꯥꯝ ꯂꯩꯔꯛꯑꯣꯕ ꯍꯣꯏ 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 ꯕꯣꯔꯥ ꯑꯃ ꯂꯩꯔꯒꯦ ꯊꯥ ꯑꯃ ꯆꯥꯅꯕ ꯑꯩ ꯊꯝꯃꯦ ꯍꯜꯂꯣ ꯍꯜꯂꯣ ꯑꯦ ꯊꯝꯈ꯭ꯔꯦꯅꯦ ꯇꯥꯃꯣꯁꯦ ꯑꯩꯁꯦ ꯅꯨꯡꯗꯤ ꯅꯨꯡꯁꯤꯕꯖꯥꯠꯅꯤ ꯑꯗꯨꯅꯕꯨ ꯑꯩꯁꯨ ꯃꯥꯏ ꯅꯨꯄꯤ ꯑꯇꯣꯝꯕꯤ ꯑꯣꯏꯔꯤꯁꯤꯅꯤ ꯀꯩꯅꯣ ꯕꯣꯔꯥ ꯑꯃ ꯂꯩꯔꯛꯏꯗꯤ ꯑꯇꯩ ꯀꯩꯁꯨ ꯅꯠꯇꯦꯗ ꯉꯁꯥꯏꯗꯣ ꯅꯇꯩꯃ ꯇꯣꯝꯃꯤꯗꯨꯅ ꯆꯤꯛꯀꯟ ꯂꯣꯂꯤꯄꯣꯞ ꯂꯩꯔꯣ ꯍꯥꯏꯕ ꯑꯗ ꯅꯤꯡꯁꯤꯡꯉꯛꯇꯅ ꯐꯣꯟ ꯇꯧꯔꯛꯄ ꯑꯩꯁꯨ ꯁꯥꯎꯅꯤꯡꯃꯟꯗꯅ ꯕꯣꯔꯥ ꯑꯃ ꯂꯩꯒꯦ ꯍꯥꯏꯔꯨꯕ ꯌꯥꯏꯌꯦ ꯅꯪꯁꯨ ꯅꯪꯒꯤꯗꯣ ꯁꯥꯎꯅꯤꯡꯕ ꯃꯥꯟꯗꯦꯗ ꯅꯨꯡꯁꯤꯕꯩ ꯃꯥꯜꯂꯤꯗ ꯃꯁꯤꯁꯨ ꯌꯥꯕꯖꯥꯠꯅꯤ ꯈꯔ ꯑꯗꯨꯝ ꯇꯧꯔꯛꯀꯅꯤ ꯑꯗꯣ ꯑꯁ ꯃꯊꯥꯗꯤ ꯁꯥꯔꯦꯍꯦ ꯑꯗꯨꯅꯦ ꯍꯥꯏꯁꯦ ꯑꯩ ꯅꯣꯏꯒꯤ ꯃꯊꯥ ꯁꯥꯕꯗꯨ ꯎꯕꯗ ꯑꯩꯐꯥꯎ ꯅꯨꯄꯤ ꯊꯤꯗꯧ ꯇꯜꯂꯕ ꯍꯣꯏ ꯐꯔꯦ ꯑꯗꯨꯗꯤ ꯑꯩꯁꯨꯅꯦ ꯆꯠꯅꯕ ꯇꯧꯔꯒꯦ ꯌꯨꯝꯗꯅꯦ ꯏꯁꯧ ꯂꯥꯡꯕꯅ ꯂꯣꯏꯔꯝꯃꯅꯤ ꯁꯦ ꯄꯥꯏꯁꯜꯂꯣ ꯍꯣꯏ ꯍꯣꯏ ꯒꯥꯔꯤꯒꯗꯣ ꯐꯖꯅ ꯊꯧꯀꯣ ꯍꯣꯏ ꯍꯣꯏ ꯑꯩ ꯆꯠꯂꯒꯦ ꯑꯣ ꯐꯔꯦ ꯐꯔꯦ
ꯅꯪ ꯅꯨꯄꯤꯅ ꯌꯥꯅꯕ ꯆꯠꯂꯨꯀꯣ ꯑꯃꯨꯛ ꯐꯨꯕꯤꯗꯅ ꯊꯥꯒꯤ ꯇꯣꯂꯣꯞꯅ ꯅꯨꯄꯤ ꯊꯥꯛꯀꯅꯤ ꯑꯔꯦꯝꯕ ꯄꯩꯁꯥꯗꯨꯅ ꯌꯨ ꯊꯛꯀꯅꯤ ꯀꯣꯟꯅꯗ꯭ꯔꯒꯅ ꯅꯨꯄꯤ ꯁꯥꯅ ꯀꯥꯏꯒꯅꯤ ꯍꯩꯁ ꯒꯥꯔꯤꯁꯤꯁꯨ ꯏꯐꯨꯟ ꯊꯥꯡꯕꯅ ꯌꯥꯗ꯭ꯔꯦꯅꯦ ꯇꯧꯔꯤꯁꯦ ꯂꯝꯕꯤꯁꯤꯅ ꯐꯕꯅꯦ ꯑꯣ ꯅꯣꯏꯕꯨ ꯆꯥꯗꯨꯕꯨ ꯂꯣꯏꯗ꯭ꯔꯤꯕꯣ ꯆꯥꯗꯨꯕꯨ ꯂꯣꯜꯂꯣ ꯍꯥꯏꯅꯕꯗ ꯅꯣꯏꯁꯤꯗꯤ ꯑꯣꯟꯊꯣꯛꯅ ꯉꯥꯡꯅꯈ꯭ꯔꯦꯗ ꯆꯥꯁꯤ ꯄꯨꯊꯣꯛꯂꯥ ꯏꯆꯦ ꯑꯣꯏꯅ ꯄꯨꯊꯣꯛꯄꯤꯔꯣ ꯅꯪ ꯄꯨꯊꯣꯛ ꯅꯣꯏ ꯀꯅꯥꯅꯣ ꯄꯨꯊꯣꯔꯛ ꯀꯩꯗꯧꯔꯒꯦ ꯇꯜꯂꯦ ꯑꯩ ꯁꯨꯝ ꯉꯥꯏ ꯂꯩꯁꯦ ꯀꯩꯒꯤꯅꯣ ꯂꯥꯛꯑꯣ ꯄꯨꯊꯣꯛꯂꯥ ꯍꯣꯏ ꯏꯆꯦ ꯑꯣꯏꯅ ꯄꯨꯊꯣꯛꯄꯤꯔꯣ ꯇꯥꯃꯣ ꯆꯥ ꯂꯩꯖꯔꯦ ꯍꯥꯎꯕ꯭ꯔꯥ ꯇꯥꯃꯣ ꯍꯥꯎꯋꯦ ꯆꯥꯁꯤꯕꯨ ꯀꯅꯥ ꯂꯣꯟꯒꯦ ꯑꯩꯅ ꯂꯣꯟꯕꯅꯦ ꯇꯥꯃꯣ ꯏꯅꯥꯎ ꯃꯅꯤꯡꯗꯅꯦ ꯀꯣꯟ ꯄꯩꯒꯦ ꯂꯩꯍꯧꯕꯅꯦ ꯑꯗꯨ ꯈꯔ ꯐꯦꯡꯗꯣꯛꯁꯣ ꯏꯃꯨꯡꯗꯅꯦ ꯆꯥꯏꯔꯤ ꯈꯣꯠꯂꯤ ꯃꯌꯥꯝꯗꯣ ꯑꯗꯨꯁꯨ ꯈꯔ ꯂꯣꯏꯁꯜꯂꯨ ꯏ ꯀꯩꯅꯣ ꯏꯆꯦꯅ ꯍꯥꯏꯕꯤꯔꯤꯁꯤꯕꯣ ꯑꯩꯁꯤꯕꯨ ꯔꯣꯕꯣꯠ ꯑꯣꯏꯅ ꯎꯕꯤꯔꯕꯣ ꯏꯆꯦꯁꯨꯅꯦ ꯏꯃꯨꯡꯒꯤ ꯊꯕꯛ ꯈꯔꯗꯤ ꯇꯧꯕ ꯐꯩ ꯑꯦ ꯌꯦꯡꯉꯨꯅꯦ ꯃꯁꯦ ꯑꯩꯉꯣꯟꯗꯒ ꯍꯪꯒꯠꯇꯅ ꯈꯨꯝꯃꯤꯅꯦ ꯍꯦ ꯅꯪꯒꯤꯗꯣ ꯃꯤ ꯎꯁꯤꯠꯇ꯭ꯔꯤꯔꯣ ꯍꯥ ꯅꯃꯥꯏꯗꯣ ꯊꯨꯒꯥꯏꯔꯕ ꯍꯥꯏꯌꯣ ꯊꯨꯒꯥꯏꯕꯤꯔꯣꯍꯦ ꯃꯁꯤ ꯀꯌా ꯎꯁꯤꯠꯇ꯭ꯔꯤꯅꯣ ꯌꯦꯡꯉꯣꯕ ꯃꯁꯤ ꯅꯨꯄꯤꯁꯤ ꯄꯥꯏꯔꯤꯕ ꯄ꯭ꯂꯦꯠꯁꯤꯅꯅꯦ ꯃꯃꯥꯏꯁꯤꯗ ꯍꯦꯛ ꯊꯣꯝꯖꯜꯂꯛꯑꯗꯤ ꯃꯃꯥꯏꯁꯤ ꯄꯨꯡꯄꯥꯛ ꯄꯥꯛꯅꯤꯕꯁꯦ ꯄꯤꯛꯂꯤꯕ ꯈꯨꯄꯤꯛꯁꯤꯒ ꯉꯥꯡꯂꯤꯕ ꯈꯨꯉꯥꯡꯁꯤꯒ ꯑꯣꯟꯊꯣꯛꯅ ꯆꯥꯅꯈꯤꯗꯦꯗꯀꯣ ꯃꯁꯤ ꯉꯥꯡꯁꯤ ꯃꯤ ꯌꯥꯝ ꯎꯁꯤꯠꯇꯦꯅꯦ ꯃꯁꯦ ꯑꯩꯕꯨ ꯀꯩꯁꯨ ꯂꯩꯇꯅ ꯈꯟꯕꯒ ꯁꯥꯔꯗꯅ ꯅꯪꯕꯨ ꯀꯔꯤ ꯑꯣꯏꯗꯅ ꯑꯩꯅ ꯀꯔꯤ ꯑꯣꯏꯅ ꯈꯟꯗꯣꯏꯕ ꯈꯨꯠꯇꯨꯝꯁꯤꯅꯅꯦ ꯁꯨꯙꯔꯛꯑꯗꯤꯅꯦ ꯂꯩꯕꯥꯛ ꯃꯈꯥꯗ ꯆꯪꯈꯤꯅꯤꯀꯣ ꯅꯪ ꯃꯁꯤ ꯈꯨꯠꯁꯦ ꯃꯅꯦ ꯍꯦꯟꯖꯜꯂꯦꯕ ꯃꯁꯤꯗꯗꯤ ꯌꯥꯝ ꯎꯁꯤꯠꯇꯦꯅꯦ ꯃꯁꯦ ꯀꯩꯅꯣ ꯇꯧꯅꯩꯗꯨꯕꯣ ꯅꯪ ꯊꯥꯗꯣꯛꯅꯦꯍꯦ ꯊꯥꯗꯣꯛꯅꯧꯅꯦ ꯅꯕꯥꯅꯤꯗꯣ ꯃꯁꯤ ꯃꯤ ꯌꯥꯝ ꯎꯁꯤꯠꯇꯦ ꯃꯁꯦ ꯊꯥꯗꯣꯛꯅꯧꯅꯦ ꯅꯣꯏꯕꯣ ꯍꯩ ꯊꯥꯗꯣꯛꯅꯧꯅꯦ ꯍꯩ ꯊꯥꯗꯣꯛꯅꯧꯅꯦ ꯍꯩ ꯊꯥꯗꯣꯛ ꯀꯩꯅꯣ ꯅꯕꯥꯅꯤ ꯇꯧꯔꯤꯁꯦ ꯍꯥ ꯃꯁꯤ ꯄꯨꯝꯅꯃꯛꯁꯦ ꯅꯨꯄꯥ ꯅꯪꯅ ꯊꯣꯟꯕ ꯉꯥꯛꯇꯅꯦ ꯃꯁꯤ ꯇꯥꯎ ꯍꯣꯏ ꯇꯥꯎ ꯑꯦ ꯀꯩꯅꯣ ꯊꯦꯡꯉꯛꯏ ꯀꯩꯒꯤꯅꯣ ꯌꯥꯗ ꯇꯧꯔꯤꯅꯤ ꯂꯥꯛꯑꯣ ꯆꯪꯉꯣ ꯂꯥꯛꯑꯣ ꯑꯩꯗꯤ ꯅꯪ ꯉꯥꯏꯕꯗ ꯋꯥꯔꯕꯅꯤꯅꯦ ꯏꯇꯥꯎ ꯒ꯭ꯂꯥꯁꯂ ꯀꯩꯅꯣꯝ ꯄꯨꯊꯣꯔꯣꯗꯅ ꯍꯣꯏ ꯆꯥꯅꯕꯗꯤ ꯌꯥꯎꯗ꯭ꯔꯣ ꯑꯁ ꯃꯊꯥ ꯁꯥꯃꯟꯗꯅ ꯀꯥꯎꯔꯦ ꯑꯗꯣ ꯅꯪ ꯀꯔꯤꯝ ꯂꯩꯇ꯭ꯔꯣ ꯑꯁ ꯀꯥꯏꯗꯤ ꯂꯩꯗꯣꯏꯅꯣꯗ ꯊꯨꯝ ꯃꯉꯥꯏꯔꯦ ꯂꯩꯔꯝꯃꯕꯗꯣ ꯑꯁ ꯍꯣꯏ ꯐꯔꯦ ꯑꯗꯨꯗꯤ ꯀꯪꯅ ꯑꯗꯨꯝ ꯇꯧꯔꯁꯤ ꯑꯁ ꯑꯩꯗꯤ ꯆꯥꯅꯕ ꯌꯥꯎꯗ꯭ꯔꯗꯤ ꯀꯌꯥ ꯍꯩꯅꯗꯕꯅꯤ ꯑꯁ ꯌꯥꯔꯦ ꯀꯪꯅ ꯌꯥꯅꯕ ꯇꯧꯔꯁꯦ ꯌꯥꯔꯦ ꯍꯣꯏ ꯍꯣꯏ ꯍꯥꯏꯖꯜꯂꯨ ꯀꯩꯅꯣ ꯅꯪꯅ ꯍꯟꯗꯛ ꯃꯊꯥ ꯌꯥꯝ ꯁꯥꯏ ꯍꯥꯏꯗꯣ ꯀꯩꯗꯧꯔꯒꯦꯕ ꯑꯁ ꯌꯨꯝꯗ ꯍꯟꯅꯤ ꯈꯟꯕꯗꯅꯦ ꯃꯊꯥ ꯁꯥꯔꯤꯗ ꯑꯗꯨ ꯀꯩꯗꯧꯔꯒꯦꯕ ꯀꯩꯒꯤꯅꯣꯕ
natai mani lebido amana ama haini amana ama haini as kangreda mangkat su khanai da tawrisi ꯁꯥꯅꯤ ꯌꯥꯔꯣꯏ ꯅꯨꯄꯤ ꯑꯅꯤꯒ ꯂꯣꯟꯁꯤꯟꯗꯅ ꯑꯩꯈꯣꯏꯅ ꯍꯧꯖꯤꯛ ꯑꯃꯕꯨ ꯐꯪꯗ ꯂꯩ nang mo hawrabra kitang awa potha ga dai dana nang gi nakta lai ni natragana ai chakro ai bro ꯅꯠꯇꯦꯝꯅꯤ ꯐꯥꯒꯤ ꯇꯧꯕꯅꯦ ꯍꯥꯏꯕ ꯃꯁꯤꯅ ꯃꯔꯣꯟ ꯑꯃ ꯁꯦ ꯄꯥꯏꯁꯜꯂꯨꯁꯦ ꯁꯦ ꯑꯍꯥꯟꯕꯒꯤꯗꯤ ꯆꯦꯁ ꯇꯧꯁꯤꯁꯦ kana na mo phone to sali jina ish mani ni hello hoi lage ai thabam tawri hoi ba yar ke tawrage tham tho ha natai ma to miduni ne ꯑꯣ ꯀꯩ ꯍꯥꯏꯔꯤꯅꯣ ꯑꯗꯨꯕꯣ kay hairkani yum halaktribra kay dawrige sini tana ꯑꯗꯣ ꯅꯪꯒꯤꯗꯤ ꯑꯅꯤ ꯂꯩꯕꯅꯤꯅ ꯅꯨꯡꯉꯥꯏꯖꯔꯝꯒꯅꯤꯗꯣ ꯑꯇꯣꯝꯕꯤꯗꯨꯕꯨꯗꯤ ꯈꯔ ꯐꯩ ꯍꯥꯏꯗꯤ ꯃꯁꯛ ꯃꯥꯅ ꯈꯔ ꯐꯖꯩꯌꯦꯕ ꯑꯗꯣ ꯑꯍꯟꯗꯨꯗꯤ ꯌꯦꯡꯕ ꯌꯥꯗ꯭ꯔꯦꯗ ꯑꯀꯣꯟꯕ ꯂꯧꯕꯁꯤ ꯌꯥꯝ ꯐꯖꯩ ꯍꯥꯏꯕꯅꯤ ꯍꯣꯏ ꯐꯔꯦ ꯑꯗꯨꯗꯤ ꯁꯤꯁꯤꯅ ꯂꯣꯏꯁꯤꯜꯂꯁꯦ ꯂꯣꯏꯁꯤꯜꯂꯁꯤ ꯆꯥꯅꯕ ꯌꯥꯎꯗꯕꯅꯤꯅ ꯑꯩꯁꯨ ꯍꯣꯏ ꯉꯝꯗꯦ ꯍꯣꯏ ꯁꯦ ꯑꯔꯣꯏꯕꯅꯤꯅ ꯁꯦ ꯆꯦꯁ ꯐꯔꯦ ꯑꯗꯨꯗꯤ ꯑꯩꯁꯨ ꯍꯥꯏꯗꯣꯛꯅꯕ ꯇꯧꯔꯒꯦ ꯌꯨꯝꯗꯅꯦ ꯏꯁꯧ ꯂꯥꯡꯕꯅ ꯌꯥꯔꯔꯣꯏ ꯑꯣꯍꯣ ꯑꯩ ꯃꯥ ꯍꯥꯏꯗꯣꯛꯈ꯭ꯔꯒꯦꯀꯣ ꯑꯗꯣ ꯑꯩ ꯊꯤꯟꯗ꯭ꯔꯦꯀꯣ ꯍꯣꯏ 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 ꯂꯩꯍꯧꯔꯣ ꯂꯩꯍꯧꯔꯣ ꯑꯩ ꯆꯠꯂꯒꯦ ꯃꯁꯤꯁꯨ ꯌꯥꯝ ꯇꯩꯁꯤ ꯉꯁꯤꯒꯤ ꯏꯟꯁꯥꯡꯁꯤꯗꯤ ꯍꯥꯎꯔꯦꯍꯦ ꯈꯨꯠ ꯑꯅꯤ ꯆꯪꯉ ꯊꯣꯡꯕꯅ ꯀꯩꯅꯣ ꯍꯣꯏ ꯍꯣꯏ ꯇꯥꯃꯣ ꯁꯣꯝꯇ ꯑꯝꯇ ꯑꯥ. ꯆꯪꯉꯛꯈꯣ ꯇꯥꯃꯣ ꯀꯩꯗꯧꯔꯤꯒꯦ ꯍꯧꯖꯤꯛꯐꯥꯎ ꯇꯥꯗ꯭ꯔꯣ ꯑꯩꯅ ꯀꯧꯔꯤꯁꯦ ꯇꯥꯃꯣ ꯁꯣꯝꯗ ꯆꯪꯕꯤꯔꯛꯈꯣ ꯇꯥꯃꯣ ꯂꯥꯛꯑꯣ ꯍꯥꯏꯕꯅꯦ ꯀꯩꯗꯧꯔꯤꯒꯦ ꯇꯥꯃꯣ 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 ꯀꯩꯗꯧꯔꯒꯦ ꯇꯥꯃꯣ ꯆꯪꯉꯛꯈꯣ ꯍꯥꯏꯕꯅꯦ ꯇꯥꯃꯣ ꯁꯤꯗ ꯑꯝꯇ ꯌꯥꯝ ꯊꯨꯅ ꯂꯥꯛꯑꯣ ꯍꯥꯏꯕ ꯇꯥꯃꯣ ꯆꯪꯉꯛꯑꯣ ꯇꯥꯃꯣ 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 ꯌꯥꯔꯦ ꯇꯣ ꯑꯩꯗ ꯆꯠꯆꯈ꯭ꯔꯒꯦꯗ ꯍꯦ ꯀꯩꯅꯣ ꯅꯪ ꯇꯧꯏꯗꯣ ꯃꯤꯅ ꯊꯕꯛ ꯆꯠꯂꯝꯗꯥꯏꯁꯤꯗ ꯎꯁꯤꯠꯇ꯭ꯔꯤꯔꯣ ꯅꯪꯗꯣ ꯏꯆꯦꯅ ꯊꯕꯛ ꯆꯠꯄꯕꯨ ꯑꯩꯅ ꯈꯪꯕ꯭ꯔꯣ ꯑꯩꯁꯨ ꯃꯥꯡꯒꯣꯜꯁꯦ ꯆꯥꯏꯔꯝꯃꯦꯅ ꯂꯣꯏꯁꯤꯜꯂꯤꯕ ꯀꯩꯒꯤꯅꯣ ꯅꯪꯅ ꯋꯥꯉꯥꯡ ꯈꯨꯗꯤꯡꯒꯤ ꯀꯣꯆꯤ ꯑꯗꯨꯝ ꯀꯣꯠꯂꯤꯁꯦ ꯑꯩ ꯏꯆꯦꯗꯒ ꯀꯣꯆꯤꯒ ꯀꯣꯠꯆꯗꯦꯀꯣ ꯏꯆꯦꯅ ꯑꯩꯉꯣꯟꯗ ꯀꯛꯀꯛ ꯌꯦꯡꯁꯤꯟꯕꯒꯤ ꯀꯣꯆꯤ ꯀꯣꯠꯄ ꯃꯥꯟꯕꯩ ꯋꯥꯅꯤ ꯃꯁꯤ ꯅꯨꯄꯤꯁꯦ ꯑꯩꯉꯣꯟꯗ ꯈꯠꯅꯕ ꯌꯥꯝ ꯍꯧꯋꯤꯗ ꯑꯩꯁꯦ ꯉꯁꯤꯅꯦ ꯁꯥꯎꯔꯛꯇꯅꯅꯦ ꯅꯁꯥꯗꯣ ꯃꯇꯨꯝ ꯇꯥꯁꯜꯂꯒꯅꯦ ꯐꯨꯠꯕꯣꯜ ꯀꯥꯎꯕꯗꯧ ꯀꯥꯎꯅꯤꯀꯣ ꯍꯥꯏꯌꯣ ꯀꯥꯎꯕꯤꯔꯣꯍꯦ ꯏꯆꯦꯅ ꯀꯥꯎꯔꯒ ꯑꯩꯅ ꯌꯨꯡꯉ ꯂꯩꯇꯥꯔꯦꯅꯦ ꯍꯦꯔꯥ ꯃꯁꯤꯗꯤ ꯊꯕꯛꯀ ꯆꯠꯂꯣꯏꯗ ꯃꯁꯤ ꯍꯦꯔꯥ ꯃꯁꯤ ꯉꯁꯤꯗꯤ ꯌꯦꯡꯅꯕ ꯇꯥꯔꯦ ꯉꯁꯤꯗꯤ ꯈꯪꯍꯟꯗꯗꯤ ꯌꯥꯔꯣꯏ ꯃꯁꯤ ꯃꯁꯤ لا ꯅꯪꯁꯨ ꯑꯩ ꯐꯨꯒꯦ ꯍꯥꯏꯕ ꯅꯠꯇ꯭ꯔꯣ ꯂꯥ ꯅꯪ ꯃꯁꯤꯗ ꯍꯥꯜꯂꯒꯦ ꯃꯁꯤ ꯅꯪ ꯈꯪꯕ꯭ꯔꯥ ꯃꯁꯤ ꯍꯧꯔꯦꯅꯦ ꯑꯅꯤꯁꯤꯒꯤ ꯍꯧꯅꯕꯤꯁꯦ ꯅꯪ ꯈꯪꯕ꯭ꯔꯥ ꯅꯪ ꯑꯩꯅꯅꯦ ꯉꯟꯅ ꯍꯜꯂꯛꯄꯁꯤꯗꯅꯦ ꯉꯥꯛꯇꯪ ꯄꯣꯊꯥꯒꯦ ꯇꯧꯕꯁꯦ ꯐꯪꯉꯣꯏꯗꯧꯅꯤ ꯐꯨꯅꯧ ꯐꯅ ꯑꯗꯨꯝ ꯅꯨꯡꯉꯥꯏꯔꯤ ꯃꯁꯤ ꯃꯤ ꯌꯥꯝ ꯎꯁꯤꯠꯇꯦꯅꯦ ꯃꯁꯤ ꯐꯨꯅꯧ ꯐꯅ ꯑꯗꯨꯝ ꯅꯨꯡꯉꯥꯏꯔꯤ ꯀꯩꯅꯣ ꯀꯅꯥꯅ ꯌꯦꯡꯒꯦ ꯂꯤꯂꯥꯁꯤ ꯐꯅ ꯑꯗꯨꯝ ꯅꯨꯡꯉꯥꯏꯔꯤ ꯅꯪ ꯈꯪꯕ꯭ꯔꯥ ꯁꯤꯗꯤ ꯊꯥꯗꯣꯛꯇꯔꯤ ꯌꯥꯔꯣꯏꯗꯧꯔꯤ ꯍꯧꯔꯛꯈꯣꯕ ꯑꯩꯉꯣꯟꯗ ꯊꯥꯗꯣꯛꯁꯦ ꯊꯥꯗꯣꯛꯅ ꯑꯣꯏꯕꯅꯤ ꯅꯕꯥꯅꯤꯕꯣ ꯊꯥꯗꯣꯛꯁꯦ ꯅꯣꯏ ꯌꯥꯔꯣꯏ ꯐꯔꯦ ꯑꯗꯨꯗꯤ ꯅꯕꯥꯅꯤꯅꯦ 시기를 짱기를 너 족부터 울어. 아이네. 너 삐에 또 민너가 너무 아이 레이저게. 짤. 하.
Tamo! Tamo ngaikho. Tamo. Tamo ngai khuo! Tamo. Kai chatuino? Tamo chakhino. Ichega akhoni leibasi phauda asukthina khanari sinadi. Tamo na nupi ama muthiradi akhodi soidare sinarni ye. Tamo. Ay am lale tamo. Tamo bo. Ay kita uiningu ba. Ay kaman masina. Ay na inaw mo yam na lana laure. Tamo. Ay bom tangak piyo tamo. Iche na kay gilando no. Lali badi. Nanaw ay sune. Ay na ayan ba pamnuba. Nupi lay kang na. Ay na tamo gimanagta laki ba. Masipo na magse. Ay na thoon ba ngagta ni. Ay na ayan ba pamnuba gini. Iche. Ay bom tangak piyo. Nanaw lanjari. Thubi, nang ay bum tangak piyo. Puno magsige hawak pamdi. Ay na thon mangakta ni. Kanda udaba mikup amada. Ay na nang buwahali. Nang danata na. Limbi bu suwahali. Lali bati. Ay ne lali bati. Tamo. Ningoloy mi kanaso. Magi nupana. Yung dalamlabi yung pusalag pa da. Karambal yung buray binaharaw ka ni. Ay katamo ka. Okay makundo pa rin no na. Ay natamo mo. Isormag ni kang na lahat na natamli man eh. Ano mo pong namagse? Lembi ay ko ini. Nung si Chana na lay minato na. Imong se. Saukat minanabaho na minase. Iche. Adubu. Ngasi ay ko da thokliba thokdokse. Akoigi icha shuda among hanu thoktaba oisunu. Ngasi dagidi ichega tamogi mateng tawduna nungaya phaba imung haibado ohelase. Lembi. Iche. Tamo. Ako'y bungagpiyo. Yari siya ko. Lali bati. Ay ne.